ꯃꯣꯔꯤꯁ ꯃꯨꯡꯗ ꯃꯌꯥꯝꯕꯨ ꯇꯔꯥꯝ ꯅꯣꯛꯆꯔꯤꯀꯣ ꯍꯥꯏ ꯃꯌꯥꯝ ꯉꯁꯤꯗꯤ ꯍꯥꯏꯗꯤ ꯌꯣꯡꯆꯥꯛꯀ ꯑꯗꯩ ꯍꯋꯥꯏꯟꯕꯤ ꯀꯩꯀꯥ ꯏꯔꯣꯟꯁꯦꯅ ꯇꯧꯕꯅꯦ ꯑꯗꯣ ꯑꯩꯈꯣꯏ ꯁꯤ ꯂꯩꯃꯤꯟꯅꯕ ꯇꯥꯃꯣ ꯑꯃꯒ ꯏꯆꯦ ꯑꯃꯒ ꯌꯨꯝꯗ ꯊꯣꯛꯎꯕꯅꯤꯀꯣ ꯑꯗꯨꯗꯣ ꯆꯪꯉꯛꯄꯗ ꯍꯥꯏꯗꯤ ꯄꯣꯠꯁꯦ ꯈꯔ ꯄꯤꯔꯛꯑꯦꯀꯣ ꯃꯌꯥꯝꯒꯤ ꯆꯥꯅꯕꯅꯤꯅ ꯑꯗꯣ ꯃꯌꯥꯝ ꯄꯤꯔꯛꯄ ꯃꯥꯜꯂꯦ ꯑꯗꯨꯗꯣ ꯍꯥꯡꯇꯣꯛꯑꯒ ꯌꯦꯡꯁꯤꯀꯣ ꯀꯩꯀꯩ ꯄꯤꯔꯛꯑꯦ ꯍꯥꯏꯕꯗꯣ ꯑꯗꯣ ꯃꯌꯥꯝ ꯍꯥꯏꯗꯤ ꯏꯆꯦ ꯍꯣꯏꯁꯦ ꯐꯖꯅꯕꯨ ꯄꯨꯕꯤꯔꯛꯏꯌꯦ ꯌꯥꯝ ꯇꯦꯛꯅꯒ ꯄꯨꯔꯛꯑꯦꯀꯣ ꯌꯣꯡꯆꯥꯛꯁꯦ ꯎꯕꯗ ꯍꯥꯏꯗꯤ ꯂꯧꯊꯣꯛꯄꯤꯔꯒ ꯀꯩꯀꯩ ꯃꯌꯥꯝ ꯁꯤꯗ ꯂꯩꯖꯔꯦꯀꯣ ꯑꯩꯅ ꯁꯤꯗ ꯊꯣꯛꯆꯔꯕꯗꯨꯅꯦ ꯁꯤꯗ ꯉꯥ ꯑꯌꯥꯏꯕ ꯂꯩꯔꯦ ꯁꯤꯗꯅ ꯍꯋꯥꯏ ꯃꯨꯕꯤ ꯂꯩꯔꯦꯀꯣ ꯍꯋꯥꯏꯃꯨꯕꯤꯁꯨ ꯌꯥꯝ ꯇꯦꯛꯑꯦ ꯍꯣꯔꯦꯟꯗꯤ ꯏꯔꯣꯜ ꯆꯥꯊꯕ ꯇꯥꯔꯦ ꯊꯦꯡꯀ꯭ꯌꯨ ꯇꯥꯃꯣ ꯏꯆꯦ ꯄꯨꯕꯤꯔꯛꯄꯩꯀꯣ ꯑꯩꯈꯣꯏ ꯃꯌꯥꯝꯗꯤ ꯌꯥꯝꯃꯦꯕꯀꯣ ꯁꯤ ꯂꯩꯔꯤꯁꯤꯡꯁꯦ ꯑꯗꯣ ꯇꯥꯃꯣ ꯏꯆꯦ ꯐꯅꯌꯥꯝꯗꯤ ꯄꯣꯔꯛꯑꯝꯒꯅꯤ ꯃꯌꯥꯝꯁꯦ ꯂꯣꯏꯅ ꯌꯦꯟꯕꯤꯔꯝꯗꯧ ꯃꯥꯜꯂꯦꯀꯣ ꯈꯔ ꯊꯨꯡꯅꯕ ꯑꯗꯣ ꯌꯥꯝ ꯊꯥꯒꯠꯆꯔꯤ ꯍꯥꯏꯗꯤ ꯍꯋꯥꯏꯟꯕꯤ ꯀꯩꯀꯥꯁꯦ ꯍꯟꯗꯛꯀꯤ ꯅꯍꯥꯟ ꯆꯪꯉꯛꯄꯗ ꯈꯔ ꯄꯨꯁꯜꯂꯛꯈꯤꯕ ꯑꯗ ꯂꯩꯉꯩꯗ ꯆꯥꯈꯤꯕꯗꯨꯅ ꯂꯣꯏꯔꯦꯀꯣ ꯊꯥ 3 ꯑꯗꯨꯃꯥꯏꯅ ꯁꯨꯔꯦꯀꯣ ꯑꯗꯣ ꯁꯤꯅ ꯌꯣꯡꯆꯥꯛꯁꯤꯗ ꯂꯩ ꯌꯣꯡꯆꯥꯛꯁꯤꯁꯨ ꯌꯥꯝ ꯇꯦꯛꯅ ꯄꯨꯕꯤꯔꯛꯑꯦ ꯁꯤꯁꯤꯅ ꯕ꯭ꯔꯣꯀꯂꯤꯗꯨꯅꯤꯀꯣ ꯁꯤꯅ ꯍꯪꯒꯥꯝ ꯃꯇꯣꯟꯁꯦ ꯑꯩꯁꯨ ꯌꯥꯝ ꯄꯥꯝꯃꯦ ꯍꯣꯔꯦꯟ ꯉꯥꯜꯂꯒ ꯑꯣꯏꯅ ꯁꯤꯅ ꯌꯣꯡꯆꯥꯛꯁꯤꯒ ꯏꯔꯣꯟꯕꯗ ꯀꯣꯠꯂꯒ ꯍꯥꯏꯗꯤ ꯆꯥꯔꯒꯦ ꯁꯤꯗꯅ ꯃꯤꯃꯤ ꯂꯩꯔꯦꯀꯣ ꯃꯌꯥꯝ ꯉꯁꯤꯗꯤ ꯑꯩꯅ ꯉꯁꯥꯏꯁꯨ ꯀꯩꯅꯣ ꯇꯧꯕꯤꯒꯦꯔꯀꯣ ꯌꯣꯡꯆꯥꯛꯀ ꯀꯩꯅꯣꯒ ꯏꯔꯣꯟꯕ ꯑꯃ ꯂꯩꯔꯦ ꯌꯦꯔꯨꯝ ꯊꯣꯡꯕ ꯑꯃ ꯂꯩꯔꯦ ꯍꯋꯥꯏꯟꯕꯤꯒ ꯑꯩꯈꯣই ꯁꯤꯗ ꯂꯩꯃꯤꯟꯅꯕ ꯇꯥꯃꯣ ꯑꯃ ꯌꯨꯝ ꯆꯠꯂꯨꯏꯗ ꯄꯨꯕꯤꯔꯛꯄꯅꯦ ꯇꯥꯃꯣ ꯗꯤꯅꯦꯁꯀ ꯏꯆꯦ ꯁꯅꯥꯒꯅ ꯄꯨꯕꯤꯔꯛꯄꯅꯦ ꯑꯗꯒꯤ ꯁꯤꯗꯤ ꯌꯣꯡꯆꯥꯛ ꯂꯩꯔꯦꯀꯣ ꯆꯨꯖꯥꯛꯁꯤ ꯂꯩꯔꯦ ꯌꯦꯟ ꯑꯃ ꯌꯥꯏꯖꯔꯦ ꯕ꯭ꯔꯣꯀꯂꯤꯁꯤꯁꯨ ꯃꯣꯏꯅ ꯄꯨꯔꯛꯄꯤꯔꯛꯄꯅꯦ ꯑꯩꯅ ꯄꯨꯟꯅ ꯌꯥꯏꯃꯤꯟꯅꯔꯦꯀꯣ ꯑꯗꯩ ꯁꯤꯗꯅ ꯌꯦꯟꯒ ꯀꯂꯦꯖꯥ ꯆꯅꯥ ꯉꯧꯕ ꯑꯃ ꯂꯩꯔꯦ ꯁꯤꯗ ꯌꯦꯔꯨꯝ ꯑꯅꯧꯕ ꯑꯃ ꯂꯥꯛꯆꯔꯦꯀꯣ ꯑꯗꯣ ꯈꯦꯔꯁꯨ ꯌꯥꯎꯔꯦ ꯈꯦꯔꯁꯤ ꯃꯌꯥꯝ ꯆꯥꯛꯍꯥꯎꯒꯤ ꯈꯦꯔꯅꯦ ꯑꯩꯈꯣꯏ ꯁꯤꯗ ꯂꯩꯃꯤꯟꯅꯕ ꯁꯣꯅꯤꯌꯥ ꯀꯧꯕ ꯏꯃꯥꯟꯅꯕꯤ ꯑꯃ ꯂꯩ ꯖꯨꯋꯥꯗꯒꯤ ꯃꯣꯏꯗ ꯅꯍꯥꯟ ꯆꯠꯂꯨꯕꯗ ꯃꯥꯅ ꯄꯤꯕꯤꯔꯛꯄꯅꯦꯀꯣ ꯑꯗꯣ ꯃꯥꯅ ꯑꯃꯨꯛ ꯌꯨꯝꯗꯒꯤ ꯄꯤꯕꯤꯔꯛꯄꯅꯦ ꯃꯣꯏ ꯏꯃꯥ ꯍꯣꯏꯅ ꯑꯩꯅ ꯑꯃꯨꯛ ꯄꯨꯔꯛꯄꯅꯦ ꯑꯗꯣ ꯃꯥꯅ ꯑꯃꯨꯛ ꯑꯩꯉꯣꯟꯗ ꯑꯃꯨꯛ ꯄꯤꯁꯟꯕꯤꯔꯦꯀꯣ ꯑꯗꯨꯗ ꯈꯔ ꯄꯨꯈꯣꯅ ꯑꯗꯣ ꯃꯌꯥꯝ ꯁꯤꯁꯦ ꯆꯨꯖꯥꯛ ꯂꯩꯔꯦꯀꯣ ꯆꯨꯖꯥꯛꯁꯤ ꯑꯗꯨꯒ ꯍꯥꯟꯅ ꯆꯥꯔꯁꯤꯀꯣ ꯆꯨꯖꯥꯛꯁꯤ ꯍꯥꯟꯅ ꯆꯥꯔꯁꯤ ꯑꯗꯨꯒ ꯀꯩꯅꯣꯗꯨ ꯆꯥꯔꯁꯤ ꯌꯦꯟ ꯀꯩꯀꯥꯁꯤ ꯂꯩꯔꯦꯀꯣ ꯁꯤꯁꯦ ꯃꯌꯥꯝ ꯂꯣꯏꯔꯦ ꯃꯌꯥꯝ ꯁꯤꯁꯨ ꯂꯣꯏ ꯀꯣꯛꯑꯝꯕꯅꯤ ꯁꯤꯁꯦ ꯆꯥꯕꯕꯨꯗꯤ ꯐꯕ ꯅꯠꯇꯦ ꯑꯗꯨꯑꯣꯏꯁꯨ ꯁꯨꯝ ꯅꯨꯡꯉꯥꯏꯇꯦꯅ ꯇꯧꯅꯤꯀꯣ ꯁꯤ ꯕ꯭ꯔꯣꯀꯂꯤꯁꯦ ꯍꯥꯞꯆꯤꯟꯕꯅꯦ ꯍꯥꯎ ꯃꯌꯥꯝ ꯌꯣꯡꯆꯥꯛ ꯃꯔꯨꯁꯤꯗ ꯇꯣ ꯍꯋꯥꯏ ꯃꯨꯕꯤꯒꯅꯦ ꯂꯣꯟꯕꯁꯦ ꯌꯥꯝ ꯆꯥꯔꯦꯀꯣ ꯍꯥꯎꯋꯦ ꯍꯥꯎꯋꯦ sini gini kali jangan mau nikah memang kali kain di sini memang mau untuk sabi kau punya nah ah sini girum thong mana kau yang gravy tu apa apa
ꯆꯥꯔꯁꯤꯀꯣ hanggang pera di ko ama Aku namanya lado kamenda tabire ko aku mendegi lado to sa de na adu ma mai jem thuba tu ne ko lado